ꯑꯍꯥꯟꯕꯃꯛꯇꯗ ꯀ꯭ꯔꯥꯏꯝ ꯐꯥꯏꯜꯁꯀꯤ ꯊꯧꯔꯝ ꯑꯁꯤꯕꯨ ꯇꯥꯕꯤꯔꯤꯕ ꯈ꯭ꯋꯥꯏ ꯇꯔꯥꯕꯨ ꯆꯦꯅꯦꯜ ꯑꯁꯤꯒꯤ ꯃꯥꯏꯀꯩꯗꯒꯤ ꯇꯔꯥꯝꯅ ꯑꯣꯛꯆꯔꯤ꯫ ꯉꯁꯤ ꯀ꯭ꯔꯥꯏꯝ ꯐꯥꯏꯜꯁꯀꯤ ꯊꯧꯔꯝ ꯑꯁꯤꯗ ꯊꯧꯗꯣꯛ ꯑꯅꯤꯈꯛ ꯄꯨꯗꯨꯅ ꯂꯥꯛꯆꯔꯤ, ꯃꯗꯨꯗꯤ ꯅꯨꯄꯤꯒꯤ ꯃꯇꯥꯡꯗ ꯅꯨꯄꯥ ꯑꯃ ꯃꯤꯑꯣꯏ ꯃꯔꯤꯅ ꯐꯨꯕꯗ ꯁꯤꯔꯦ ꯑꯃꯗꯤ ꯁꯤꯔꯕ ꯃꯇꯨꯡ ꯍꯜꯂꯛꯈ꯭ꯔꯦ ꯍꯥꯏꯔꯤꯕ ꯊꯧꯗꯣꯛ ꯑꯅꯤ ꯑꯁꯤꯅꯤ꯫ ꯑꯍꯥꯟꯕꯗ ꯁꯥꯎꯠ ꯗꯦꯜꯂꯤꯗ ꯍꯧꯈꯤꯕ ꯂꯩꯕꯥꯛꯄꯣꯛꯄ ꯅꯨꯃꯤꯠꯀꯤ ꯅꯨꯃꯤꯗꯥꯡ ꯃꯁꯥꯒꯤ ꯆꯍꯤ 17 ꯁꯨꯔꯕ ꯄꯥꯈꯪ ꯃꯆꯥ ꯀꯨꯅꯥꯜ ꯀꯧꯕ ꯑꯃꯅ ꯑꯄꯣꯛꯄ ꯃꯄꯥꯒꯤ ꯃꯄꯣꯛ ꯊꯧꯔꯝꯒꯤꯗꯃꯛ ꯀꯦꯛ ꯂꯩꯕ ꯊꯣꯛꯈꯤꯕꯗ ꯅꯍꯥ ꯃꯔꯤꯅ ꯐꯨꯕꯗꯒꯤ ꯁꯤꯈ꯭ꯔꯦ ꯍꯥꯏꯔꯤ꯫ ꯊꯧꯗꯣꯛ ꯑꯗꯨꯒꯤ ꯑꯁꯦꯡꯕ ꯃꯁꯛ CCTV ꯀꯦꯃꯦꯔꯥꯗꯒꯤ ꯈꯪꯂꯛꯄꯅꯤ ꯍꯥꯏꯔꯤ꯫ ꯏꯃꯨꯡꯒꯤ ꯃꯤꯑꯣꯏꯁꯤꯡꯅ ꯍꯥꯏꯔꯛꯄꯒꯤ ꯃꯇꯨꯡ ꯏꯟꯅ ꯀꯨꯅꯥꯜ ꯃꯃꯥꯡꯒꯤ ꯆꯍꯤꯗ ꯀ꯭ꯂꯥꯁ 12 ꯕꯣꯔꯗ ꯑꯦꯛꯖꯥꯝ ꯄꯥꯁ ꯇꯧꯈꯤꯕꯅꯤ ꯑꯗꯨꯒ ꯁꯥꯀꯦꯠꯇ ꯄꯦꯞ ꯕꯣꯏ ꯑꯣꯏꯅ ꯊꯕꯛ ꯇꯧꯔꯤ ꯍꯥꯏꯔꯤ꯫ ꯃꯍꯥꯛꯀꯤ ꯃꯄꯥ ꯄꯋꯥꯟ MCD ꯍꯣꯔꯇꯤꯀꯜꯆꯔ ꯗꯤꯄꯥꯔꯠꯃꯦꯟꯇꯗ ꯊꯕꯛ ꯇꯧꯔꯤ꯫ ꯃꯍꯥꯛꯅ ꯍꯥꯏꯔꯛꯄꯗ ꯀꯨꯅꯥꯜ ꯌꯨꯝꯗ ꯂꯩꯇꯦ ꯍꯥꯏꯕꯁꯤ ꯃꯍꯥꯛꯅ ꯈꯪꯂꯝꯗꯦ꯫ ꯃꯆꯤꯟ ꯃꯅꯥꯎꯁꯤꯡꯅ ꯁꯔꯄ꯭ꯔꯥꯏꯖ ꯕꯥꯔꯊꯗꯦ ꯄꯥꯔꯇꯤ ꯑꯣꯏꯅ ꯂꯣꯟꯅ ꯊꯧꯔꯥꯡ ꯇꯧꯕ ꯑꯣꯏꯔꯝꯃꯤ꯫ ꯅꯨꯃꯤꯗꯥꯡ ꯄꯨꯡ 10 ꯇꯥꯕ ꯑꯗꯨꯋꯥꯏꯗ ꯈꯠꯅ ꯆꯩꯅꯕꯒꯤ ꯄꯥꯎ ꯑꯗꯨ ꯇꯥꯈꯤ꯫ ꯊꯧꯗꯣꯛ ꯑꯗꯨ ꯃꯗꯟꯒ꯭ꯔꯤꯒꯤ ꯕꯨꯃꯤꯌꯥ ꯆꯣꯛꯇ ꯊꯣꯛꯈꯤꯕꯅꯤ꯫ ꯃꯈꯣꯏꯅ ꯃꯗꯟꯒ꯭ꯔꯤ ꯀꯩꯊꯦꯜ ꯌꯧꯈꯤꯕꯗ ꯀꯨꯅꯥꯜꯗꯤ ꯂꯩꯃꯥꯏꯗ ꯏꯅ ꯄꯨꯡꯉꯥꯡ ꯉꯥꯡꯗꯨꯅ ꯇꯥꯗꯨꯅ ꯂꯩꯔꯝꯃꯤ꯫ ꯃꯆꯥꯅꯨꯄꯥꯗꯨ ꯍꯣꯁꯄꯤꯇꯥꯜ ꯍꯦꯛ ꯌꯧꯕꯒ ꯂꯩꯈꯤꯗꯕꯅꯤ ꯍꯥꯏꯅꯁꯨ ꯄꯜꯂꯤ꯫ ꯃꯔꯥꯜ ꯂꯩꯔꯕ ꯅꯍꯥ ꯃꯔꯤ ꯑꯗꯨ ꯃꯤꯍꯥꯠꯄꯒꯤ ꯃꯔꯥꯜꯗ ꯄꯨꯂꯤꯁꯅ ꯐꯥꯒꯠꯈ꯭ꯔꯦ꯫ ꯃꯔꯥꯜ ꯂꯩꯔꯗꯨꯅ ꯐꯥꯒꯠꯂꯕꯁꯤꯡ ꯑꯗꯨꯗꯤ ꯁꯃꯤꯔ ꯆꯍꯤ 19, ꯁꯣꯍꯤꯜ ꯆꯍꯤ 19, ꯒꯧꯔꯕ ꯆꯍꯤ 19 ꯑꯃꯁꯨꯡ ꯔꯨꯞ ꯆꯍꯤ 19ꯅꯤ ꯍꯥꯏꯔꯤ꯫ ꯄꯣꯂꯤꯁꯅ ꯒꯧꯔꯕꯇꯒꯤ ꯊꯥꯡ ꯃꯆꯥ ꯑꯃ ꯐꯥꯒꯠꯈꯤ꯫ DCP ꯁꯥꯎꯠ ꯑꯇꯨꯜ ꯀꯨꯃꯥꯔ ꯊꯥꯀꯨꯔꯅ ꯐꯣꯡꯗꯣꯔꯛꯄꯗ ꯒꯧꯔꯕꯅ ꯍꯥꯏꯕꯒꯤ ꯃꯇꯨꯡ ꯏꯟꯅ ꯃꯥꯒ ꯀꯨꯅꯥꯜꯒ ꯅꯨꯄꯤ ꯃꯆꯥ ꯑꯃꯈꯛ ꯆꯞ ꯃꯥꯟꯅꯅ ꯄꯥꯝꯂꯝꯃꯤ, ꯃꯗꯨꯒꯤ ꯃꯈꯣꯏꯅ ꯃꯥꯕꯨ ꯐꯨꯕꯅꯤ ꯍꯥꯏꯔꯤ꯫ ꯑꯗꯨꯕꯨ ꯀꯨꯅꯥꯜꯅꯗꯤ ꯅꯨꯄꯤꯒꯤ ꯃꯔꯝꯗ ꯀꯔꯤꯃꯠꯇ ꯍꯥꯏꯔꯝꯕ ꯂꯩꯇꯦ ꯍꯥꯏꯅ ꯐꯣꯡꯗꯣꯔꯛꯂꯤ꯫ ꯃꯔꯛꯊꯠꯅ ꯆꯦꯅꯦꯜ ꯑꯁꯤꯕꯨ ꯅꯨꯡꯁꯤꯕꯤꯗꯨꯅ ꯂꯥꯏꯛ, ꯁꯦꯌꯔ ꯑꯃꯗꯤ ꯁꯕꯁꯀ꯭ꯔꯥꯏꯕ ꯇꯧꯕꯤꯔꯝꯃꯨ꯫ ꯉꯁꯤꯒꯤ ꯀ꯭ꯔꯥꯏꯝ ꯐꯥꯏꯜꯁꯀꯤ ꯑꯅꯤꯁꯨꯕ ꯊꯧꯗꯣꯛꯇ ꯁꯤꯔꯦ ꯍꯥꯏꯅ ꯃꯊꯧ ꯃꯉꯝ ꯂꯣꯏꯈ꯭ꯔꯕ ꯃꯤꯑꯣꯏ ꯑꯃ ꯍꯜꯂꯛꯈ꯭ꯔꯦ꯫ ꯏꯃꯨꯡ ꯃꯅꯨꯡꯅ ꯁꯤꯔꯦ ꯍꯥꯏꯅ ꯃꯊꯧ ꯃꯉꯝ ꯄꯥꯡꯊꯣꯛꯄ ꯂꯣꯏꯈ꯭ꯔꯕ ꯃꯇꯨꯡꯗ ꯑꯣꯝꯀꯥꯔ ꯂꯥꯜ ꯒꯥꯗꯨꯂꯤꯌꯥ ꯀꯧꯕ ꯅꯨꯄꯥ ꯑꯃ ꯃꯌꯨꯝꯗ ꯍꯜꯂꯛꯈ꯭ꯔꯦ꯫ ꯃꯍꯥꯛꯅ ꯌꯨꯝꯗ ꯍꯜꯂꯛꯄ ꯑꯗꯨꯗ ꯏꯃꯨꯡ ꯃꯅꯨꯡ ꯑꯃꯗꯤ ꯃꯤꯌꯥꯝ ꯄꯨꯝꯅꯃꯛ ꯑꯉꯛꯄ ꯑꯃ ꯑꯣꯏꯈꯤ꯫ ꯇꯁꯦꯡꯕꯗꯤ ꯏꯃꯨꯡ ꯃꯅꯨꯡ ꯑꯗꯨꯅ ꯃꯍꯥꯛꯀꯤ ꯃꯈꯨꯠꯇ ꯂꯩꯕ ꯑꯁꯣꯛꯄ ꯑꯗꯨꯒ ꯃꯥꯟꯅꯩ ꯍꯥꯏꯗꯨꯅ ꯃꯁꯛ ꯈꯪꯗꯅ ꯂꯥꯟꯅ ꯑꯁꯤꯕ ꯃꯁꯥꯗꯨ ꯃꯊꯧ ꯃꯉꯝ ꯂꯣꯏꯁꯤꯟꯈꯤꯕꯅꯤ꯫ ꯒꯥꯗꯨꯂꯤꯌꯥ ꯑꯁꯤ ꯌꯨ ꯌꯥꯝꯅ ꯊꯛꯄ ꯅꯨꯄꯥ ꯑꯃꯅꯤ꯫ ꯎꯗꯥꯏꯄꯨꯔꯗ ꯍꯧꯈꯤꯕ ꯃꯦꯒꯤ ꯇꯥꯡ 11ꯗꯒꯤ ꯏꯃꯨꯡ ꯃꯅꯨꯡꯗ ꯄꯥꯎ ꯑꯃꯠꯇ ꯄꯤꯔꯝꯕ ꯂꯩꯇꯅ ꯌꯨꯝ ꯊꯥꯗꯣꯛꯂꯒ ꯆꯠꯈꯤꯕꯅꯤ꯫ ꯃꯍꯥꯛ ꯂꯤꯚꯔꯒ ꯃꯔꯤ ꯂꯩꯅꯕ ꯑꯅꯥꯕ ꯑꯃ ꯂꯩꯕꯗꯒꯤ ꯍꯣꯁꯄꯤꯇꯥꯜꯗ ꯑꯦꯗꯃꯤꯠ ꯇꯧꯈꯤꯕꯅꯤ꯫ ꯍꯣꯁꯄꯤꯇꯥꯜꯗꯒꯤ ꯃꯁꯛ ꯈꯪꯗꯕ ꯑꯁꯤꯕ ꯑꯃ ꯂꯩꯔꯦ ꯍꯥꯏꯕꯗꯒꯤ ꯏꯃꯨꯡ ꯃꯅꯨꯡꯅ ꯂꯥꯛꯇꯨꯅ ꯌꯦꯡꯁꯤꯜꯂꯕ ꯃꯇꯨꯡꯗ ꯊꯧꯗꯣꯛ ꯑꯁꯤ ꯊꯣꯛꯈꯤꯕꯅꯤ ꯍꯥꯏꯔꯤ꯫ ꯄꯣꯂꯤꯁꯀꯤ ꯔꯤꯄꯣꯔꯠ ꯑꯃꯒꯤ ꯃꯇꯨꯡ ꯏꯟꯅ ꯄ꯭ꯔꯖꯥꯄꯥꯠ ꯀꯧꯕ ꯅꯨꯄꯥ ꯑꯃ ꯇ꯭ꯔꯤꯠꯃꯦꯟ ꯇꯧꯕꯗꯒꯤ ꯂꯩꯈꯤꯗꯕꯅꯤ꯫ ꯒꯥꯗꯨꯂꯤꯌꯥꯒꯤ ꯃꯔꯤ ꯃꯇꯥꯅ ꯃꯍꯥꯛꯄꯨ ꯑꯣꯏꯔꯝꯒꯅꯤ ꯈꯟꯗꯨꯅ ꯊꯧꯗꯣꯛ ꯑꯁꯤ ꯊꯣꯛꯈꯤꯕꯅꯤ꯫